ꯃꯌꯥꯝꯕꯨ ꯑꯍꯥꯟꯕꯃꯛꯇꯗ ꯋꯥꯔꯤꯅ ꯆꯣꯡꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ ꯇꯥꯕꯤꯔꯁꯤ ꯑꯩꯈꯣꯏꯅ ꯊꯥꯖꯔꯛꯄ ꯋꯥꯔꯤꯗ ꯅꯣꯡꯃ ꯄꯥꯟꯕ ꯑꯍꯤꯡ ꯋꯥꯔꯤꯒꯤ 12 ꯁꯨꯕ ꯇꯥꯡꯀꯛ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯄꯨꯟꯅ ꯇꯥꯃꯤꯟꯅꯔꯁꯤ ꯇꯥꯕꯤꯔꯁꯤ ꯅꯣꯡꯃ ꯄꯥꯟꯕ ꯑꯍꯤꯡ ꯋꯥꯔꯤꯒꯤ 12 ꯁꯨꯕ ꯇꯥꯡꯀꯛ ꯅꯍꯥꯟꯒꯤ ꯋꯥꯔꯤ ꯑꯗꯨꯒꯤ ꯃꯈꯥ ꯇꯥꯔꯛꯄ ꯃꯇꯝꯗ ꯆꯤꯡ ꯑꯗꯨꯒꯤ ꯑꯁꯣꯝ ꯅꯥꯀꯟꯗ ꯆꯤꯊꯦꯛ ꯃꯆꯥ ꯑꯃ ꯂꯩꯔꯤ ꯑꯗꯨꯒꯤ ꯃꯌꯥꯗꯁꯨ ꯄꯨꯈꯤ ꯑꯃ ꯂꯩ ꯃꯌꯥꯗꯨ ꯌꯧꯔꯛꯄ ꯃꯇꯝꯗ ꯆꯤꯡꯂꯦꯝꯕꯅ ꯍꯥꯟꯅ ꯀꯔꯤꯒꯨꯝꯕ ꯑꯃꯈꯛ ꯎꯕ ꯃꯥꯜꯂꯦ ꯑꯁꯤꯗ ꯂꯩꯔꯦ ꯐꯥꯎ ꯍꯥꯏꯗꯨꯅ ꯃꯥꯅ ꯀꯟꯅ ꯂꯥꯎꯔꯛꯏ ꯑꯗꯨꯝ ꯂꯥꯎꯔꯛꯄꯗꯨ ꯇꯥꯕꯗ ꯃꯥꯒ ꯆꯠꯃꯤꯟꯅꯕ ꯃꯥꯟꯅꯕꯁꯤꯡ ꯑꯗꯣ ꯌꯥꯝ ꯃꯌꯥꯡ ꯆꯪꯁꯤꯜꯂꯤ ꯑꯗꯨꯒ ꯃꯈꯣꯏ ꯃꯌꯥꯝ ꯆꯪꯗꯨꯅ ꯀꯔꯤꯒꯨꯝꯕ ꯑꯃꯗꯤ ꯐꯥꯈꯤꯕꯒꯨꯝ ꯇꯧꯔꯤ ꯃꯈꯣꯏꯅ ꯂꯥꯎꯅꯔꯤꯕ ꯃꯈꯣꯏꯅ ꯉꯥꯡꯅꯔꯤꯕꯁꯤꯡ ꯑꯁꯦ ꯑꯁꯣꯝꯗꯁꯨ ꯄꯨꯟꯅ ꯇꯥꯔꯦ ꯑꯊꯣꯏꯕꯒꯤ ꯋꯥꯈꯟꯗꯅ ꯀꯦꯆꯨꯕꯤ ꯐꯥꯈ꯭ꯔꯦ ꯃꯥꯕꯨ ꯐꯥꯔꯒ ꯄꯨꯈ꯭ꯔꯦ ꯍꯥꯏꯕꯒꯤ ꯋꯥꯈꯜ ꯑꯃꯗꯤ ꯈꯜꯂꯤ ꯃꯅꯥꯛꯇ ꯆꯪꯗꯦ ꯌꯦꯡꯕ ꯐꯥꯎꯕ ꯇꯜꯂꯝꯃꯤ ꯃꯈꯣꯏ ꯑꯍꯨꯝ ꯃꯔꯤꯅ ꯑꯁꯣꯝ ꯅꯥꯀꯜ ꯑꯃꯗ ꯀꯤꯠ ꯅꯝꯂꯤ ꯄꯨꯁꯤꯜꯂꯥꯎ ꯐꯥꯁꯤꯜꯂꯥꯎ ꯍꯥꯏꯗꯨꯅ ꯃꯈꯣꯏ ꯑꯅꯤ ꯑꯍꯨꯝ ꯆꯪꯗꯨꯅ ꯍꯦꯛꯇ ꯐꯥꯅꯕ ꯆꯤꯡꯅꯕ ꯍꯣꯠꯅꯩ ꯃꯈꯣꯏꯅ ꯐꯥꯅꯕ ꯆꯤꯡꯅꯕ ꯇꯧꯔꯤꯕꯗꯣ ꯄꯥꯛ ꯌꯥꯗꯦ ꯃꯈꯣꯏꯅ ꯐꯅ ꯀꯟꯅ ꯆꯤꯡꯏ ꯌꯥꯜꯂꯤ ꯑꯗꯨꯕꯨ ꯑꯗꯨꯝ ꯅꯥꯟꯊꯣꯛꯏ ꯃꯁꯥꯗꯣ ꯅꯥꯟꯊꯣꯛꯅꯕ ꯂꯩꯊꯣꯛꯅꯕ ꯍꯦꯛꯇ ꯍꯣꯠꯅꯩ ꯆꯤꯡꯂꯦꯝꯕ ꯃꯍꯩ ꯌꯥꯝꯅ ꯍꯩꯕ ꯃꯤꯅꯤ ꯃꯥꯒꯤ ꯃꯆꯤꯟꯗꯒꯤ ꯂꯥꯏꯔꯣꯟ ꯁꯣꯜꯂꯤ ꯑꯗꯨꯒ ꯐꯥꯔꯤꯕꯗꯣ ꯅꯥꯟꯊꯣꯛꯇꯅꯕ ꯃꯥꯅ ꯀꯟꯅ ꯌꯥꯟꯁꯤꯜꯂꯗꯨꯅ ꯀꯔꯤꯒꯨꯝꯕ ꯈꯔ ꯁꯣꯜꯂꯒ ꯃꯥꯒꯤ ꯃꯀꯣꯛꯇ ꯑꯃ ꯊꯥꯖꯤꯜꯂꯤ ꯑꯗꯨꯕꯨ ꯊꯥꯔꯕꯁꯨ ꯀꯔꯤꯃꯠꯇ ꯆꯪꯕ ꯉꯝꯗ꯭ꯔꯦ ꯃꯈꯣꯏꯅ ꯐꯅ ꯀꯟꯅ ꯌꯥꯟꯗꯨꯅ ꯆꯤꯡꯂꯕꯁꯨ ꯅꯥꯟꯊꯣꯛꯅꯕ ꯑꯗꯨꯝ ꯍꯣꯠꯅꯩ ꯇꯣꯝꯕꯁꯨ ꯐꯥꯕ ꯌꯥꯎꯅ ꯋꯥ ꯉꯥꯡꯂꯛꯏ ꯃꯁꯛ ꯁꯦꯡꯅ ꯎꯗ꯭ꯔꯤ ꯃꯈꯣꯏ ꯑꯍꯨꯝ ꯃꯔꯤꯅ ꯍꯦꯛꯇ ꯃꯨꯟꯅꯕ ꯅꯝꯅꯕꯁꯤꯗ ꯄꯨꯈ꯭ꯔꯤ ꯃꯄꯥꯟꯗꯨꯗ ꯂꯣꯠꯂꯒ ꯂꯩꯔꯝꯕꯖꯥꯠꯅꯤ ꯂꯩꯈꯣꯝ ꯂꯩꯅꯥꯡꯁꯨ ꯈꯔ ꯇꯩꯔꯕꯅꯤ ꯇꯣꯝꯕꯅ ꯋꯥ ꯉꯥꯡꯂꯤ ꯀꯦꯆꯨꯕꯤ ꯁꯤ ꯅꯥꯟꯊꯣꯛꯀꯅꯨ ꯍꯥꯏꯕ ꯑꯩꯈꯣꯏꯅꯦ ꯑꯁ ꯉꯥꯄ꯭ꯔꯨꯝ ꯁꯥꯅꯨ ꯁꯦꯕ ꯀꯔꯤꯒꯤ ꯑꯗꯨꯝꯕ ꯇꯧꯏꯅꯣ ꯍꯥꯏꯕ ꯏꯟꯗꯕ ꯑꯃꯨꯛꯇꯒ ꯄꯨꯂꯛꯇꯕꯗꯨ ꯉꯥꯏꯅꯤ ꯌꯦꯡꯉꯣ ꯂꯩꯈꯣꯝ ꯂꯩꯅꯥꯡꯒ ꯇꯩꯁꯤꯜꯂꯦ ꯑꯁ ꯁꯦ ꯀꯦꯆꯨꯕꯤ ꯅꯥꯟꯊꯣꯛꯀꯅꯨ ꯂꯤꯠꯀꯅꯨ ꯍꯥꯏꯕ ꯉꯥꯄ꯭ꯔꯨꯝ ꯃꯃꯩꯗ ꯁꯤꯛꯄꯗꯨ ꯉꯥꯏꯔꯤꯅꯦ ꯑꯩꯈꯣꯏꯗꯤ ꯀꯣꯛꯆꯥꯎ ꯑꯃꯗꯤ ꯔꯟꯖꯤꯠꯅꯁꯨ ꯐꯥꯅ ꯋꯥ ꯉꯥꯡꯂꯤ ꯃꯈꯣꯏꯒꯤ ꯋꯥꯈꯟꯗꯅ ꯀꯦꯆꯨꯕꯤꯅꯤ ꯍꯥꯏꯗꯨꯅ ꯐꯥꯔꯤꯕꯅꯤ ꯆꯤꯡꯂꯦꯝꯕꯅ ꯁꯤꯗ ꯂꯩꯔꯦ ꯐꯥꯁꯤ ꯍꯥꯏꯕꯁꯤꯗ ꯃꯈꯣꯏ ꯄꯨꯟꯅ ꯌꯧꯁꯤꯟꯗꯨꯅ ꯐꯥꯔꯦ ꯂꯩꯈꯣꯝ ꯂꯩꯅꯥꯡ ꯇꯩꯈꯤꯕꯗꯨꯅ ꯆꯞ ꯆꯥꯅ ꯃꯁꯛꯇꯤ ꯎꯕ ꯉꯝꯗ꯭ꯔꯦ ꯑꯗꯨꯕꯨ ꯃꯥꯒꯤ ꯄꯤꯛꯇꯛ ꯇꯧꯕ ꯃꯑꯣꯡ ꯃꯇꯧ ꯑꯁꯤꯗꯗꯤ ꯑꯗꯨꯝ ꯀꯦꯆꯨꯕꯤꯅꯤ ꯍꯥꯏꯕꯁꯦ ꯃꯈꯣꯏꯒꯤ ꯋꯥꯈꯟꯗ ꯈꯜꯂꯤ ꯌꯥꯝꯅ ꯉꯛꯄ ꯃꯍꯩ ꯍꯥꯏꯕꯗꯨꯅꯤ ꯃꯈꯣꯏꯅ ꯐꯅ ꯀꯟꯅ ꯐꯥꯔꯕꯁꯨ ꯄꯥꯛ ꯌꯥꯗꯦ ꯅꯥꯟꯊꯣꯛꯈꯤꯕꯗꯨꯅ ꯍꯧꯖꯤꯛꯇꯤ ꯄꯨꯈꯤ ꯑꯗꯨꯒꯤ ꯃꯄꯥꯟꯁꯨ ꯌꯥꯝꯅ ꯅꯛꯄꯅꯤꯅ ꯃꯈꯣꯏꯅ ꯐꯥꯔꯤꯕ ꯁꯛꯇꯝ ꯑꯗꯣ ꯄꯨꯈꯤꯔꯣꯝꯗꯨꯅ ꯇꯥꯁꯤꯜꯂꯝꯃꯤ ꯄꯨꯈꯤꯗ ꯍꯦꯛ ꯇꯥꯁꯤꯟꯈꯤꯕꯗꯒꯤ ꯃꯥꯒꯤ ꯁꯛꯐꯝ ꯂꯩꯈꯣꯝ ꯇꯩꯔꯝꯕ ꯀꯌꯥ ꯑꯗꯨꯁꯨ ꯑꯗꯨꯝ ꯆꯥꯝꯊꯣꯛꯈ꯭ꯔꯦ ꯄꯨꯈꯤꯗ ꯇꯥꯈꯤꯕꯗꯒꯤ ꯃꯈꯣꯏꯅ ꯐꯥꯕꯗ ꯅꯥꯜꯂꯝꯕ ꯀꯌꯥ ꯑꯗꯣ ꯇꯥꯁꯤꯜꯂꯕꯁꯨ ꯃꯈꯣꯏ ꯑꯍꯨꯝ ꯃꯔꯤ ꯍꯦꯛꯇ ꯆꯣꯡꯁꯤꯜꯂꯤ ꯑꯗꯨꯒ ꯄꯨꯈꯤꯗꯨꯗꯒꯤ ꯃꯈꯣꯏꯅ ꯂꯧꯈꯠꯇꯨꯅ ꯆꯤꯡꯈꯠꯂꯛꯏ ꯍꯦꯛ ꯆꯤꯡꯈꯠꯄꯒ ꯇꯣꯝꯕꯅ ꯍꯥꯟꯅ ꯁꯛꯇꯝ ꯑꯁꯤ ꯎꯔꯔꯦ ꯇꯣꯝꯕꯗꯤ ꯁꯛꯇꯝ ꯑꯁꯤ ꯎꯕꯒ ꯑꯗꯨꯝ ꯇꯨꯡꯍꯟꯈ꯭ꯔꯦ ꯄꯥꯈꯠꯄ ꯑꯀꯤꯕ ꯃꯥꯒꯤ ꯃꯁꯥꯗ ꯐꯥꯎꯔꯛꯏ ꯀꯔꯤꯅꯣ ꯈꯪꯗꯕ ꯁꯛꯇꯝ ꯑꯃ ꯃꯥꯒꯤ ꯃꯤꯠꯇ ꯎꯕꯒꯨꯝ ꯇꯧꯔꯦ ꯁꯛꯇꯝ ꯑꯁꯤ ꯀꯦꯆꯨꯕꯤꯒꯗꯤ ꯃꯁꯛ ꯃꯥꯟꯅꯩ ꯑꯗꯨꯕꯨ ꯃꯁꯝ ꯈꯔ ꯍꯧꯏ ꯃꯀꯣꯏꯁꯨ ꯆꯣꯝꯃꯤ ꯍꯥꯟꯅꯗꯒꯤ ꯃꯁꯛ ꯑꯗꯨ ꯌꯦꯡꯕ ꯃꯇꯝꯗ ꯑꯗꯨꯝ ꯍꯩꯅꯗꯕ ꯅꯣꯛꯅꯤꯡꯕ ꯑꯀꯤꯕ ꯐꯥꯎꯕ ꯁꯛꯇꯝ ꯑꯁꯤꯗ ꯃꯀꯣꯏꯅꯒ ꯆꯣꯝꯁꯤꯜꯂꯦ ꯃꯁꯝ ꯑꯃ ꯈꯔ ꯍꯧꯔꯝꯕ ꯃꯇꯧ ꯑꯁꯤꯗꯗꯤ ꯇꯣꯝꯕꯗꯤ ꯌꯥꯝꯅ ꯂꯥꯞꯅ ꯅꯤꯡꯍꯟꯈ꯭ꯔꯦ ꯇꯣꯝꯕꯅ ꯄꯥꯈꯠꯅ ꯅꯤꯡꯍꯟꯈꯤꯕ ꯀꯣꯛꯆꯥꯎ ꯑꯃꯗꯤ ꯔꯟꯖꯤꯠꯁꯨ ꯀꯩꯅꯣ ꯀꯔꯤ ꯁꯛꯇꯝꯅꯣ ꯁꯤꯕꯣ ꯃꯈꯣꯏ ꯑꯍꯨꯝ ꯂꯥꯞꯅ ꯅꯤꯡꯍꯜꯂꯦ ꯆꯤꯡꯂꯦꯝꯕꯁꯨ ꯑꯣꯏꯔꯝꯂꯤꯕ ꯃꯥꯒꯤ ꯁꯛꯇꯝ ꯑꯁꯤ ꯎꯕ ꯃꯇꯝꯗ ꯉꯛꯄꯅ ꯀꯩꯅꯣꯝꯃ ꯇꯧꯈ꯭ꯔꯦ ꯑꯗꯨꯕꯨ ꯌꯥꯝꯅ ꯀꯥ ꯍꯦꯟꯅ ꯈꯪꯕ ꯍꯩꯔꯕ ꯆꯤꯡꯂꯦꯝꯕꯅꯤ ꯉꯥꯏꯍꯥꯛꯇꯪ ꯃꯨꯟꯅ ꯌꯦꯡꯂꯕꯒꯤ ꯇꯨꯡꯗꯗꯤ ꯆꯤꯡꯂꯦꯝꯕ ꯐꯥꯛ ꯅꯣꯛꯊꯣꯔꯛꯏ ꯑꯗꯨꯒ ꯃꯥꯒꯤ ꯃꯆꯤꯟꯗꯒꯤ ꯋꯥ ꯉꯥꯡꯕ ꯍꯧꯔꯛꯏ ꯑꯣꯟꯊꯣꯛꯅ ꯊꯨꯈ꯭ꯔꯦꯗ ꯅꯨꯃꯤꯠ ꯅꯤꯅꯤꯗꯪ ꯃꯥꯡꯈꯤꯕꯗ ꯉꯥꯏꯔꯤ ꯃꯀꯣꯏꯒ ꯆꯣꯝꯗꯅ ꯃꯁꯝꯒ ꯍꯧꯔꯝꯃꯤꯅꯦ ꯇꯧꯔꯤꯁꯤ ꯌꯦꯡꯉꯨꯅꯦ ꯍꯣꯏ ꯀꯔꯟ ꯇꯧꯅꯨꯀꯣ ꯁꯝꯁꯨ ꯍꯧꯔꯣꯏꯗꯕ ꯃꯀꯣꯏꯁꯨ ꯆꯣꯝꯂꯣꯏꯗꯕ ꯃꯥꯅ ꯇꯧꯔꯤꯁꯤ ꯌꯦꯡꯉꯨꯅꯦ ꯌꯦꯡꯕꯗ ꯀꯤꯕ ꯀꯤꯅꯦ ꯁꯛꯅꯒ ꯊꯤꯔꯦ ꯄꯤꯛꯅꯒ ꯄꯤꯛꯂꯦ ꯍꯣꯏ ꯅꯁꯝ ꯍꯥꯞꯂꯤꯕ ꯅꯀꯣꯏ ꯍꯥꯞꯂꯤꯕꯗꯣ ꯂꯧꯊꯣꯛꯎꯅꯦ ꯋꯥꯍꯩꯁꯤ ꯍꯥꯏꯅ ꯆꯤꯡꯂꯦꯝꯕ ꯆꯪꯁꯤꯜꯂꯤ ꯑꯗꯨꯒ ꯃꯁꯝ ꯑꯗꯨ ꯍꯥꯞꯂꯤꯕꯣꯏ ꯅꯤꯡꯗꯨꯅ ꯃꯥꯒꯤ ꯃꯈꯨꯠꯇꯨꯅ ꯃꯁꯝ ꯑꯗꯨ ꯆꯤꯡꯈꯠꯂꯤ ꯑꯗꯨꯕꯨ ꯆꯤꯡꯈꯠꯄ ꯃꯇꯝꯗ ꯌꯥꯗ꯭ꯔꯦ ꯃꯀꯣꯛꯇ ꯇꯁꯦꯡꯅ ꯍꯧꯕ ꯁꯝ ꯑꯣꯏꯔꯝꯃꯤ ꯃꯁꯤ ꯑꯣꯏꯔꯝꯕꯗꯒꯤ ꯆꯤꯡꯂꯦꯝꯕ ꯉꯛꯏ ꯌꯥꯗꯦꯅ ꯃꯥꯅꯗꯤ ꯃꯀꯣꯛꯇꯨꯗ ꯁꯝ ꯑꯗꯨꯗ ꯄꯥꯏꯔꯒ ꯌꯥꯟꯕ ꯃꯇꯝꯗ ꯑꯁꯣꯝꯗꯗꯤ
Kechubiga masak manaba lai haigadra mad nabna sena phawbuduna adun lokale makhet adu irau lau isang sang lorok ma taw si u matamda makhoi ahum asom nakan lerambado amukena lapna paithoki hanamukti jingle masu lapna paithore magi masam makoi ase hapjin ru iramdre taseng na hoborame tawdiba tholiba thodo asida jingle magi mananganda poriba khawoduki manungdi yauriba thaini bini sumu kari kamdori Kechubi ki makoi joma masam horum basida masungak libani makoi lai masin oiba tarabasu yamathun numinini da makoi masam hormi haduna angak pakaya aduna masu khawoduki manungdagi lona yengi asomdadi Kechubi ki masak manariba lai asina hairi ainate nakoina pharibadu ainate haije jingle mana kariga nang nataba nang chasilaw nang mangairine wakan nungaitribani thawai nungaitribani haduna nakoi ka khakchilaga nasam ka sangaladana he phajare basakumado law chasilaw nanga pulli balune rebising sina kari khanni ngak tangi nungaitabaduna aduma doridu kaigino nang pharoidori nangdi taibangda ina khungda halakpani aina haibu wa nang yagadabani law chasilaw magi pambom ruta pasing matamda Kechubi ka masak manaba lai ado lengma ngamdre Tomara jikokchau chalai tomana thamoi sokna nungaitana wa kayam haije Kechubi ai nangi nungaitana ba thaba matatorrai karigi nangna thawai yamna chakna nakoina sam khaklibano tawgano nangi hanagi lukok pasaktam sitnar ba nangi naungna tawdo uhallo law yum ai phajana phangilaw chasilao tasengna Kechubi dinattabanina Mari chache habiyade ainate nakoina phage toribado ainate haije masida makhoi ahum mari duna yadre mabu pharag hekta puna batawi Kechubi makhong lebak makha thaba phangidre makhoi marina sagan dabu paibane makhong bu paibane phaina adum thalaga phukre tungda tongliba jingle bagi manangandi yauriba lai thaine binasu Kechubi ki masak mong asida madi thajabangamde singne aduba jinglembada ma kari mata haide mana mananganda yauna hek maning maktada lehoriba pukhi adomda mana munni yengi asumna makhoi ahum marina Kechubi ba puraga chakhiba Kechubi na aibu thambiramu haidona koi lauribado asomdagi umaru mamadagi athoibni yengli athoiba thawai yamna chaki tariba khonjen makhoi marina thangkhriba sidadi soidana maki Kechubi oire habase athoibana khali leblambadagi tamna uodugi makhongda phamtharai aduga o aigi laibakse asumna tu haduna tamiko khajiktang nungairakpa khajitang sapharakpaga hektu waba numinini suna nokko phangdaba ya se ka thokhibaga umsinbana hanba chalo nakhoi puna chalo chak chaba loidingai mahau loduna hauna charingai thabak suru haduna korobugumane nungai base khajitang sanglabdu nungai gadabane awabana hekta matam sangma nungai bana khajitang oiba chalo nakoi punna chalo nungai tabaduna masa matomta athoiba choiro lole asomdadi makhoi ahum mari aduna pangtingbagi mawangda phainu yungna setuna hekta yadraba Kechubido thanglaga pukre athoiba phamtharambadagi kari tawni madi thabak suriba kaya adu losindaba yadabanina thabak subado losinaba tawre asumna athoibana magi thabak suramasing adugi makha tarakpada yot tawduna thabak suringai mikup kharagi matungdadi khara laptakna magi matungda lorotli khonjellamana oja toina kori thawai nungai taba kapning tawna thabak suriba athoiba adumna koribudo tade adubu hanjin oja korakpadagidi khonjela sikadomduna hadun yengi mana koiri leduna yengu matamda ahanbadu ude adubu anirak ahumlak toina korak matamda asom chithek nakan mayada leriba pukhi adugi mapa maktada Kechubi maru kokpa nuksa manganda irang lalba magi mako ado tindoktuna khulhaire madu ubada athoiba pungakre wai asi cholaga yamngana yengi asomdasu Kechubi ama pukre aduga asomdasu ama leirambasida karino haiba khangdabaduna
ngakna yenglibani. Kichubina hanjin hanjin oja makoi chakrabo haduna mana lauriba kodbase tab matamda hojikti athoibusu khangle. Pukri mapanda leplibase taseng na Kichubina haiba. Masidagi mana pairamba yotlado patlak thokirami aduga Kichubigi manak tamna kanna chichili. Kichubigi manak yore. Mana hek yobaga Kichubi the munni yingi. Manak the lip of Hobada, Kichubin have a Tazabangam day. Ashom that Mapuki Banina, a Shibu Karamano Haduna, Mana Kalibani. Kichubina, Oja, Aini, Ay mandrabo, he, Ojananga Ido, I kangini, I worry ligi, Bakwajak di Yoba, I ubu pangre, am di Yoshe, Oja di Wangmanina, di Yongo. Why do Harapaki Batungina, a toybani yingi, Makoy Labu Udre? Udabadagi, Kichubina Mangona Tamna Pamto Heidi. A toiba, Pamte. Tanja Sida, Kichubin Heidi. Oja, I Mahi Yore. I Gishada, Mahi Yoram Loja. I Nakang the beginning. I Nakang the begin Oja. A toiba, Nang Libatam Libuari say, Margarino have a gantadre. Makoina Paba Lakpasida, Mabu Pukidaba, Aduga, I Mahi Yore Haduna. What is Haribasida? A toy when a cunning Bawa with the hanging. Michael Hojak Pukis him upon the key, Paraka Puki Budunakana. Aduga, Nanakadum Takiba. Nangu as from singing wang with the second Haramadine. Aduga, as she did truly was in the Karimaram game. Kichubina Kumi, Aja, I worry Hagitao. Aina, as from the singing wang with the Sienaba, Pukri is him pa lack to the Selakpani. Adabu. Pukri Sigamaya hit you Bumatamda, Layama, Umai big Saktam Loduna, Aigimang the Leplere. Aduga, Manning when the Pun Hibidami, Aigimatam Yore, Aina Tony Mukudimak Punapang Topi Yaragani. Nangimatang Pang Malakpani, Nang the Kanja the Bakayadu High Balakpani Haduna, Mana Sayon Todun on Harame. Masidagi, Aigimahi Yopamsu, Aina Punakamuja. Migidi, Makuta, Makong the Yawai. I get the Lukopa, Shamju hold the Bokostini, Mana Mahi Yaw Hermliva. Aduga, Hojkilai Umaibido. Adu Mana Makraga, a quick Shangdo, Shangdugi Manunda, Aina Pumlagatala Malerito. Adasu, Mana can be Hatuna Bikebane. Oja, Aduga, sing a Sigamarunda, I sing a lot Bingham the Bane. Adubu, I cook the ladyba, I give Mahigi Bangal Singasina, Nasidu Punangam lane. Makoina Thiba Lakbasida, Oja Chinglim by Yawanina, Mana Sweden a Pangani Kanbadagi, Aina. I get cook a sidagi Mahi Yamatodan Mahi Yamasholga. I get such a manava. Ying Bada, Hainataba Powerba, Makoi Shomba Atanba Masam Horva. I get Kichubi Masak Manabasak the Mama, Aina Siamani. Makoi Pukre, Makoi Nuirani, Tan Gramzani. He, Makoi Java Takpa, whenever the wire of me. Oja, Aigidi, Ojaga, Bafumasida Punning Minava, Uchi Goya, Bafumasiga Pajabaka Shida, Aili Goja, Oja, Nankarim to Waruno Nangimamado, Nade, Ojagi Mamado, Adusuyemo, I Tabaktorokimo. Law, Umai be the late Jungsilo. A toy bedi, hide but Tam Libuari sing a say, Manga Chamanakre, Makarino have a kangde. Kichubina Mahi Yorokpa, Magi Aibakayam Utorokpa, Aduga, Pukria Silai Pukini, Masida Umai Yamana, Mongona Matang Palamani Hiram Masida, a toy with Kiri. Kirabusu, Kichubina Kigan Haduna Makut Adune Pen Palaga, Hek the Mang Tadu Chale. Asuna, Sangaduki Manung Yorle. Sangaduki Manung York Matamda, Hojik Power, Umai be Aduna, Nasai Toto like a Tamkraba. Let it lolly Pumado. Kupsilaka Tame Tongodo gay Hangdurakpada, Umai Bedo, Magimasado Parapra Kabi, Aduga, Atopo winning dinner, Mana, Changdanabone. Kichubu Uramatiki, Umai Bedo, to Mille Kirami. A toy ben Tungila Dugimanung the Hekalapada, Umai Bedugimasakti, a toy ben Ubangamdre. Adubu, Kichubigo Umai Be Adugadi, Makata na Warish Hari. Makshe, the Laini. Kichubibu, Mana Kangba, Magi Matam Jorokpa,
ꯃꯥꯒꯤ ꯄꯥꯡꯊꯣꯛꯅꯤꯡꯕ ꯊꯕꯛꯁꯤꯡ ꯄꯥꯡꯊꯣꯛꯅꯕ ꯍꯥꯏꯗꯨꯅ ꯃꯇꯦꯡ ꯄꯥꯡꯕꯤꯕꯔꯝꯃꯤ꯫ ꯑꯁꯨꯝꯅ ꯋꯥ ꯈꯔ ꯍꯥꯏꯔꯝꯂꯒ ꯎꯃꯥꯏꯕꯤꯗꯨ ꯃꯥꯡꯈꯤꯔꯝꯃꯤ꯫ ꯎꯃꯥꯏꯕꯤꯗꯨ ꯃꯥꯡꯈ꯭ꯔꯕ ꯇꯨꯡ ꯀꯦꯆꯨꯕꯤꯅ "ꯑꯣꯖꯥ, ꯍꯧꯖꯤꯛꯀꯤꯗꯨ ꯎꯍꯧꯕ꯭ꯔꯥ? ꯎꯍꯧꯕ꯭ꯔꯥ?" ꯑꯊꯣꯏꯕꯅ "ꯀꯔꯤꯃꯠꯇ ꯎꯗꯦ꯫ ꯅꯪꯅ ꯉꯥꯡꯒꯤꯗꯣ ꯑꯩ ꯀꯔꯤꯃꯠꯇ ꯎꯗꯦ." ꯀꯦꯆꯨꯕꯤ ꯎꯗꯦ ꯍꯥꯏꯔꯛꯄ ꯃꯇꯝ ꯑꯁꯤꯗ ꯂꯥꯏꯅꯤꯅ ꯃꯥꯒꯤ ꯃꯤꯠꯇ ꯎꯕ ꯉꯝꯗꯕꯅꯤ ꯍꯥꯏꯕꯒꯤ ꯋꯥꯈꯟꯗ ꯀꯦꯆꯨꯕꯤꯅ ꯂꯥꯏꯗꯨꯅ ꯍꯥꯏꯔꯝꯕ ꯋꯥꯔꯤ ꯈꯨꯗꯤꯡꯃꯛ ꯄꯨꯟꯅ ꯇꯝꯃꯤ꯫ "ꯑꯣꯖꯥ, ꯑꯣꯖꯥꯒꯤ ꯅꯨꯡꯉꯥꯏꯅꯕ, ꯑꯣꯖꯥꯒꯤ ꯌꯥꯏꯐꯅꯕ ꯑꯩꯅ ꯄꯨꯟꯅ ꯁꯤꯜꯂꯒꯅꯤ꯫ ꯇꯨ ꯑꯩꯒꯤ ꯀꯣꯛꯁꯦ, ꯑꯁꯤꯒꯤ ꯏꯇꯥꯡ ꯇꯥꯡꯕ ꯁꯤꯠ ꯅꯥꯟꯕꯁꯦ, ꯃꯁꯤꯗꯒꯤꯅꯤ ꯑꯩꯅ ꯄꯨꯊꯣꯔꯛꯀꯗꯧꯔꯤꯕ ꯊꯥꯗꯣꯔꯛꯀꯗꯧꯔꯤꯕ ꯃꯌꯥꯝꯁꯦ꯫ ꯑꯗꯣ ꯑꯣꯖꯥ, ꯑꯁꯤ ꯃꯃꯥꯡꯒꯤ ꯄꯨꯈ꯭ꯔꯤꯁꯦ, ꯃꯁꯤ ꯂꯥꯏꯗ ꯂꯩꯍꯦ꯫ ꯏꯁ, ꯑꯩꯅ ꯉꯁꯥꯏ ꯏꯁꯤꯡ ꯃꯅꯨꯡꯗ ꯂꯣꯠꯄꯗ ꯀꯔꯤ ꯀꯔꯤꯅꯣ ꯈꯪꯗꯦ ꯖꯤꯕꯁꯤꯡꯅ ꯂꯨꯀꯣꯛꯄꯁꯤꯗ ꯀꯥꯛ ꯀꯥꯛ ꯍꯛꯄ ꯆꯤꯛꯄꯗ ꯏꯁ ꯅꯥꯗꯦ ꯅꯥꯏ ꯑꯣꯖꯥ." ꯑꯃꯨꯛꯁꯨ ꯀꯦꯆꯨꯕꯤꯒꯤ ꯊꯋꯥꯏ ꯇꯥꯅ ꯇꯝꯂꯤꯕ ꯀꯔꯟ ꯌꯥꯎꯔꯛꯄ ꯃꯥꯒꯤ ꯋꯥꯔꯤꯁꯤꯡ ꯑꯁꯤ ꯇꯥꯕꯗ ꯑꯊꯣꯏꯕ ꯅꯣꯛꯅꯤꯡꯕꯁꯨ ꯈꯔ ꯈꯔ ꯐꯥꯎꯏ꯫ ꯑꯁꯨꯝꯅ ꯃꯈꯣꯏ ꯑꯅꯤ ꯂꯩꯍꯧꯔꯦ꯫ ꯑꯁꯣꯝꯗꯁꯨ ꯃꯈꯣꯏ ꯃꯔꯤꯅ ꯍꯦꯛꯇ ꯆꯞꯄꯣ ꯊꯥꯡꯕꯣ ꯇꯧꯗꯨꯅ ꯄꯨꯔꯛꯄ ꯀꯦꯆꯨꯕꯤ ꯌꯧꯔꯛꯂꯦ꯫ ꯑꯁꯨꯝꯅ ꯃꯈꯣꯏꯒꯤ ꯂꯩꯐꯝ ꯀꯥ ꯕꯔꯥ ꯑꯗꯨꯒꯤ ꯃꯅꯨꯡꯗ ꯄꯨꯁꯤꯜꯂꯛꯏ꯫ ꯃꯈꯣꯏꯅ ꯀꯦꯆꯨꯕꯤꯕꯨ ꯐꯝꯍꯜꯂꯤ, ꯊꯝꯃꯤ꯫ ꯔꯟꯖꯤꯠꯅ ꯑꯃꯨꯛ, ꯀꯣꯛꯆꯥꯎꯅ ꯑꯃꯨꯛ, ꯑꯗꯨꯒ ꯇꯣꯝꯕꯅꯁꯨ ꯊꯋꯥꯏ ꯆꯥꯛꯅ ꯋꯥꯔꯤ ꯁꯥꯏ꯫ "ꯅꯪꯅ ꯋꯥꯔꯧꯔꯤꯕ, ꯅꯪꯅ ꯅꯨꯡꯉꯥꯏꯇꯕ ꯀꯌꯥꯗꯨ ꯐꯔꯣ꯫ ꯑꯩꯈꯣꯏ ꯃꯇꯨꯡꯗ ꯅꯪꯒꯤ ꯊꯃꯣꯏ ꯁꯣꯛꯅꯕ ꯊꯕꯛ ꯀꯔꯤ ꯑꯃꯠꯇ ꯇꯧꯔꯔꯣꯏ" ꯍꯥꯏꯗꯨꯅ ꯃꯈꯣꯏ ꯑꯍꯨꯝ ꯃꯔꯤꯅ ꯍꯦꯛꯇ ꯋꯥ ꯍꯥꯏꯔꯤ꯫ ꯑꯗꯨꯕꯨ ꯃꯥꯗꯤ ꯀꯦꯆꯨꯕꯤ ꯅꯠꯇꯦ꯫ ꯀꯦꯆꯨꯕꯤꯒꯤ ꯁꯥꯌꯣꯟꯅ ꯊꯧꯒꯟꯈꯤꯕ ꯑꯄꯪꯕ ꯏꯇꯟ ꯇꯟꯕ ꯂꯥꯏꯅꯤ꯫ ꯃꯥꯗꯤ ꯀꯦꯆꯨꯕꯤ ꯅꯠꯇꯦ, ꯑꯩ ꯅꯠꯇꯦ, ꯅꯈꯣꯏꯅ ꯊꯤꯔꯤꯕꯗꯨ ꯑꯩ ꯅꯠꯇꯦ, ꯑꯩ ꯅꯠꯇꯦ ꯇꯠꯇꯅ ꯍꯥꯏꯖꯩ꯫ ꯑꯗꯨꯕꯨ ꯌꯥꯗꯦ꯫ ꯆꯤꯡꯂꯦꯝꯕꯁꯨ ꯃꯐꯝ ꯑꯁꯤꯗ ꯀꯨꯏꯅ ꯂꯩꯕ ꯌꯥꯗꯕ, ꯃꯥꯒꯤꯁꯨ ꯃꯃꯥ ꯂꯩꯍꯧꯕ, ꯑꯗꯨꯒ ꯊꯥꯏꯅꯕꯤꯒ ꯃꯥꯒ ꯄꯨꯟꯒꯗꯕ ꯊꯕꯛ ꯈꯔ ꯂꯩꯕꯅꯤꯅ, "ꯐꯔꯦ, ꯅꯈꯣꯏ ꯃꯇꯨꯡꯗꯒꯤꯗꯤ ꯃꯥ ꯈꯟꯅꯒꯅꯨ꯫ ꯌꯦꯡꯉꯨꯗꯣ, ꯅꯨꯃꯤꯠ ꯅꯤꯅꯤꯗꯪ ꯁꯥꯎꯗꯨꯅ ꯃꯥꯡꯈꯤꯕꯗ ꯃꯀꯣꯏ ꯆꯣꯝꯂꯤꯕ ꯁꯝꯍꯧꯔꯤꯕꯁꯦ ꯐꯖꯅ ꯐꯥꯗꯣꯛꯄꯤꯌꯨ꯫ ꯑꯗꯨꯒ ꯃꯥꯅ ꯍꯥꯏꯕ ꯋꯥꯗꯣ ꯅꯈꯣꯏꯅ ꯏꯜꯂꯨ꯫ ꯑꯩꯅꯁꯨ ꯑꯉꯝꯕ ꯃꯇꯦꯡ ꯄꯥꯡꯒꯦ꯫ ꯏꯃꯥꯗꯨ ꯃꯇꯣꯝꯇ ꯂꯩꯔꯝꯒꯅꯤ, ꯑꯩ ꯆꯠꯂꯒꯦ꯫ ꯆꯤꯡꯂꯦꯝꯕ, ꯃꯍꯩ ꯐꯅ ꯍꯩꯕ ꯇꯥꯔꯕꯁꯨ ꯃꯁꯤꯒꯤ ꯃꯔꯝꯗ ꯃꯥꯅ ꯊꯤꯖꯤꯜꯂꯨꯗꯦ, ꯌꯦꯡꯁꯤꯜꯂꯨꯗꯦ꯫ ꯀꯨꯞꯅ ꯌꯦꯡꯁꯤꯜꯂꯨꯗꯕꯗꯨꯅ ꯃꯥꯅ ꯈꯪꯈꯤꯗꯕꯅꯤ꯫ ꯆꯤꯡꯂꯦꯝꯕꯒꯤ ꯅꯪꯒꯟꯗ ꯌꯥꯎꯔꯤꯕ ꯊꯥꯏꯅꯕꯤꯗꯗꯤ ꯃꯁꯦ ꯀꯦꯆꯨꯕꯤ ꯅꯠꯇꯦ ꯍꯥꯏꯕꯁꯦ ꯑꯗꯨꯝ ꯆꯤꯡꯅꯔꯕꯅꯤ, ꯈꯪꯂꯕꯅꯤ꯫ ꯉꯥꯏꯍꯥꯛꯇꯪ ꯃꯈꯣꯏꯅ ꯐꯝꯂꯤꯉꯩ ꯊꯥꯏꯅꯕꯤ ꯀꯨꯝꯊꯔꯛꯏ꯫ ꯑꯗꯨꯒ ꯃꯁꯝ ꯃꯀꯣꯏ ꯍꯧꯔꯤꯕ, ꯃꯈꯣꯏꯅꯗꯤ ꯀꯦꯆꯨꯕꯤꯅꯤ ꯍꯥꯏꯗꯨꯅ ꯄꯨꯔꯛꯂꯤꯕ ꯂꯥꯏ ꯑꯁꯦ ꯃꯥꯅ ꯃꯨꯟꯅ ꯌꯦꯡꯉꯤ꯫ ꯃꯈꯣꯏ ꯑꯅꯤ ꯃꯤꯠ ꯆꯥꯅꯩ꯫ ꯊꯥꯏꯅꯕꯤꯁꯨ ꯑꯗꯨꯝ ꯀꯥꯔꯟꯅꯤ꯫ ꯃꯅꯥꯛꯇ ꯂꯦꯞꯇꯨꯅ ꯇꯨꯃꯤꯟ ꯌꯦꯡꯕ ꯌꯥꯕꯁꯤꯗ ꯎꯁꯤꯠꯇꯕꯒꯤ ꯃꯑꯣꯡ ꯃꯇꯧ ꯇꯧꯗꯨꯅ ꯊꯥꯏꯅꯕꯤ ꯆꯪꯁꯤꯜꯂꯤ꯫ ꯑꯗꯨꯒ ꯃꯥꯒꯤ ꯃꯃꯥꯏꯗ ꯃꯁꯝꯅ ꯊꯦꯡꯗꯨꯅ "ꯍꯣꯏ, ꯍꯣꯏ, ꯍꯣꯏ" ꯇꯣꯏꯅ ꯇꯣꯏꯅ ꯃꯀꯣꯏꯗ ꯑꯃꯗꯤ ꯃꯁꯝꯗ ꯅꯥꯜꯂꯤ꯫ ꯑꯁꯣꯝꯗꯗꯤ ꯀꯦꯆꯨꯕꯤ ꯅꯠꯇꯕꯅꯤꯅ ꯃꯈꯣꯏꯁꯤꯡꯗꯨ ꯀꯅꯥ ꯀꯅꯥꯅꯣ ꯍꯥꯏꯕꯁꯨ ꯈꯪꯗꯕꯅꯤꯅ ꯃꯥꯗꯤ ꯇꯣꯉꯥꯟꯅ ꯀꯦꯆꯨꯕꯤꯅ ꯊꯥꯗꯣꯔꯛꯄ ꯂꯥꯏꯅꯤ꯫ ꯃꯁꯤꯗꯒꯤ ꯑꯗꯨꯝꯅ ꯊꯥꯏꯅꯕꯤꯒꯤ ꯍꯪꯉꯣꯏ ꯃꯥꯟꯕ ꯃꯥꯒꯤ ꯃꯁꯛ ꯑꯗꯨꯅ ꯍꯦꯛꯇ ꯃꯁꯝꯗꯁꯨ ꯃꯀꯣꯏꯗꯁꯨ ꯅꯥꯜꯂꯛꯄ ꯃꯇꯝ ꯑꯁꯤꯗ ꯀꯦꯆꯨꯕꯤ ꯁꯥꯎꯕꯅ ꯀꯩꯅꯣꯃ ꯇꯧꯈꯤꯔꯝꯃꯤ꯫ ꯀꯦꯆꯨꯕꯤ ꯃꯥꯜꯂꯤꯕ ꯁꯛꯇꯝ ꯑꯗꯨꯅ ꯍꯦꯛꯇ ꯍꯪꯉꯣꯏ ꯃꯥꯟꯕ ꯁꯛꯇꯝ ꯑꯗꯨ ꯀꯤꯠ ꯅꯝꯈꯤꯔꯝꯃꯤ꯫ ꯑꯁꯨꯝꯅ ꯊꯥꯏꯅꯕꯤ ꯑꯃꯗꯤ ꯀꯦꯆꯨꯕꯤꯒꯤ ꯁꯥꯌꯣꯜ ꯂꯧꯔꯤꯕ ꯂꯥꯏ ꯑꯗꯣ ꯃꯈꯣꯏ ꯑꯅꯤ ꯀꯤꯠ ꯀꯤꯠ ꯅꯝꯅꯩ꯫ ꯃꯁꯤꯗꯁꯨ ꯃꯈꯣꯏ ꯑꯍꯨꯝ ꯃꯔꯤ ꯈꯥꯝꯗꯣꯛꯄꯗ ꯑꯋꯥꯕ ꯑꯃ ꯑꯣꯏꯈꯤ꯫ ꯈꯥꯝꯗꯣꯛꯏ, ꯑꯗꯨꯕꯨ ꯀꯦꯆꯨꯕꯤ ꯅꯠꯇꯕꯅꯤꯅ ꯌꯥꯝꯅ ꯁꯥꯎꯏ꯫ ꯃꯈꯣꯏꯅ ꯇꯧꯔꯤꯕ, ꯃꯈꯣꯏꯅ ꯆꯠꯂꯤꯕ ꯂꯤꯆꯠꯁꯤꯡ ꯑꯁꯤꯗ ꯃꯥꯗꯤ ꯍꯩꯅꯗꯕꯅ ꯀꯩꯅꯣꯝꯃ ꯇꯧꯈꯤ꯫ ꯆꯤꯡꯂꯦꯝꯕꯁꯨ ꯈꯥꯝꯗꯣꯛꯄ ꯂꯣꯏꯔꯕ ꯇꯨꯡ ꯃꯥꯒꯤ ꯊꯥꯏꯅꯕꯤꯁꯤ ꯄꯨꯔꯒ ꯆꯠꯀꯦ ꯍꯥꯏꯗꯨꯅ ꯆꯠꯅꯕ ꯁꯦꯝ ꯁꯥꯈꯤ꯫ ꯑꯗꯨꯕꯨ ꯆꯠꯂꯝꯗꯥꯏꯒꯤ ꯃꯇꯝꯗ ꯆꯤꯡꯂꯦꯝꯕꯒꯤ ꯃꯅꯪꯒꯟꯗ ꯈꯥꯎ ꯃꯅꯨꯡꯗ ꯌꯥꯎꯔꯒ ꯊꯥꯏꯅꯕꯤꯅ ꯅꯪ ꯈꯪꯒꯅꯤ" ꯃꯈꯨꯠ ꯑꯗꯣ ꯍꯥꯏꯔꯝꯃꯤ꯫ ꯍꯪꯉꯣꯏ ꯃꯥꯟꯕ, ꯃꯈ꯭ꯌꯥꯠ ꯏꯔꯥꯎ ꯂꯥꯎꯕ ꯁꯛꯇꯝ ꯑꯗꯨꯁꯨ ꯑꯀꯤꯕ ꯃꯥꯟꯕ ꯃꯥꯒꯤ ꯁꯛꯇꯝ ꯑꯗꯨꯅ ꯑꯗꯨꯝꯅ ꯀꯦꯆꯨꯕꯤ ꯃꯥꯜꯂꯤꯕ ꯁꯛꯇꯝ ꯑꯗꯨꯗ ꯍꯥꯏꯔꯝꯕꯗ ꯃꯥꯁꯨ ꯉꯛꯇꯨꯅ ꯌꯦꯡꯍꯧꯏ꯫ ꯆꯠꯈ꯭ꯔꯕ ꯇꯨꯡ ꯃꯈꯣꯏ ꯑꯍꯨꯝꯅ ꯀꯦꯆꯨꯕꯤꯕꯨ ꯐꯖꯅ ꯊꯦꯝꯃꯤ꯫ ꯅꯨꯃꯤꯠ ꯅꯤꯅꯤꯗꯪ ꯃꯥꯡꯈꯤꯕ ꯃꯇꯝ ꯑꯁꯤꯗ ꯋꯥꯈꯜ ꯆꯣꯏꯔꯕ꯭ꯔꯥ, ꯅꯪ ꯀꯣꯛ ꯆꯥꯛꯂꯕ꯭ꯔꯥ ꯍꯥꯏꯗꯨꯅ ꯃꯈꯣꯏ ꯑꯍꯨꯝꯅ ꯋꯥ ꯀꯌꯥ ꯑꯃ ꯉꯥꯡꯉꯤ꯫ ꯑꯗꯨꯕꯨ ꯀꯦꯆꯨꯕꯤ ꯅꯠꯇꯕꯅꯤꯅ ꯃꯈꯣꯏꯅ ꯍꯥꯏꯔꯤꯕ ꯇꯝꯂꯤꯕ ꯋꯥꯔꯤꯁꯤꯡ ꯑꯁꯤ ꯃꯉꯣꯟꯗꯗꯤ ꯀꯔꯤꯃꯠꯇ ꯆꯪꯗ꯭ꯔꯦ꯫ "ꯑꯩ ꯆꯠꯂꯒꯦ, ꯅꯈꯣꯏꯅ ꯊꯤꯔꯤꯕꯗꯨ ꯑꯩ ꯅꯠꯇꯦ, ꯑꯩ ꯆꯠꯂꯒꯦ ꯍꯥꯏꯕꯁꯦ ꯃꯁꯤꯅ ꯀꯦꯆꯨꯕꯤꯒꯤ ꯄꯥꯎꯈꯨꯝ ꯑꯣꯏꯔꯝꯃꯤ꯫ ꯅꯨꯃꯤꯠꯇꯨꯒꯤ ꯅꯨꯃꯤꯗꯥꯡꯋꯥꯏꯔꯝꯒꯤ ꯃꯇꯝꯗ ꯃꯈꯣꯏ ꯑꯍꯨꯝ ꯆꯪꯗꯨꯅ ꯀꯦꯆꯨꯕꯤꯒꯤ ꯃꯁꯝ ꯍꯧꯔꯤꯕ, ꯃꯀꯣꯏ ꯆꯣꯝꯂꯤꯕ ꯀꯌꯥ ꯑꯗꯨ ꯄꯨꯟꯅ ꯐꯥꯟꯗꯣꯛꯄꯤꯔꯝꯃꯤ꯫ ꯑꯁꯨꯝꯅ ꯐꯥꯟꯗꯣꯛꯄ ꯂꯣꯏꯔꯕ ꯇꯨꯡ ꯅꯨꯃꯤꯗꯥꯡꯒꯤ ꯃꯇꯝ ꯑꯣꯏꯔꯔꯦ꯫ ꯅꯨꯃꯤꯗꯥꯡꯒꯤ ꯃꯇꯝꯗꯁꯨ ꯑꯉꯛꯄ, ꯑꯃꯨꯛꯀ ꯇꯧꯗꯕ
ꯃꯃꯥꯡꯗ ꯀꯦꯆꯨꯕꯤ ꯂꯩꯔꯤꯉꯩꯗ ꯊꯣꯛꯈꯤꯗꯕ ꯊꯧꯗꯣꯛꯁꯤꯡ ꯇꯠꯇꯅ ꯊꯣꯔꯛꯏ꯫ ꯍꯟꯗꯛꯀꯤ ꯂꯥꯏ ꯑꯁꯤꯗꯤ ꯀꯔꯤ ꯀꯝꯗꯧꯔꯤ? ꯃꯈꯣꯏꯅ ꯆꯥꯛ ꯆꯥꯅꯕ ꯊꯣꯡꯂꯤꯕ ꯉꯧꯔꯤꯕꯁꯤꯡ ꯑꯁꯤ ꯃꯥꯁꯨ ꯄꯨꯟꯅ ꯆꯥꯏ꯫ ꯆꯥꯕꯗ ꯌꯥꯝꯅ ꯄꯥꯝꯖꯕ ꯑꯇꯟꯕ ꯂꯥꯏ ꯍꯥꯏꯕꯗꯣ ꯃꯉꯣꯟꯗ ꯑꯣꯏꯔꯝꯃꯤ꯫ ꯍꯥꯟꯅꯒꯤ ꯂꯩꯔꯤꯕ ꯀꯦꯆꯨꯕꯤꯗꯤ ꯑꯁꯤꯒꯨꯝꯕ ꯆꯥꯕ ꯅꯠꯇꯦ꯫ ꯃꯥꯗꯤ ꯇꯣꯉꯥꯟꯅ ꯂꯥꯏꯒꯤ ꯁꯥꯌꯣꯟꯅꯤ, ꯂꯥꯏꯒꯤ ꯄꯥꯡꯒꯜꯅꯤ꯫ ꯍꯟꯗꯛꯀꯤꯁꯤꯗꯤ ꯂꯥꯏꯁꯨ ꯂꯥꯏ ꯑꯣꯏꯕ, ꯇꯥꯏꯕꯪ ꯃꯤꯅ ꯆꯥꯕꯁꯨ ꯄꯪꯆꯥꯗ ꯆꯥꯕ ꯃꯊꯤꯕꯣꯡ ꯂꯥꯎꯕ ꯂꯥꯏ ꯍꯥꯏꯕꯗꯣ ꯃꯉꯣꯟꯗ ꯑꯣꯏꯔꯤ꯫ ꯃꯈꯣꯏꯅ ꯆꯥꯛ ꯆꯥꯅꯕ ꯐꯝꯊꯅꯔꯤꯉꯩ ꯃꯥꯁꯨ ꯆꯪꯁꯤꯜꯂꯛꯏ, ꯑꯗꯨꯒ ꯆꯥꯕ ꯌꯥꯎꯒꯦ ꯍꯥꯏꯔꯛꯏ꯫ ꯑꯗꯨꯝꯅ ꯍꯥꯏꯔꯛꯄ ꯃꯇꯝꯗ ꯃꯈꯣꯏ ꯑꯍꯨꯝ ꯉꯛꯏ꯫ "ꯑꯦ, ꯀꯩꯅꯣ ꯇꯧꯔꯤꯁꯤꯕꯣ?" ꯀꯣꯛꯆꯥꯎꯅ ꯍꯥꯏꯔꯛꯏ꯫ "ꯀꯦꯆꯨꯕꯤ, ꯀꯩꯅꯣ ꯅꯪꯕꯨ ꯅꯨꯃꯤꯠ ꯅꯤꯅꯤ ꯍꯨꯝꯅꯤꯗꯅꯤ ꯃꯥꯡꯈꯤꯕ? ꯅꯪꯕꯨ ꯇꯥꯏꯕꯪ ꯃꯤꯒꯤ ꯆꯤꯟꯖꯥꯛꯀꯁꯦ ꯄꯨꯟꯅ ꯆꯥꯔꯕꯣ? ꯅꯈꯣꯏꯒꯁꯨ ꯆꯣꯝꯗꯨꯅ ꯏꯁ ꯃꯊꯥ ꯁꯥꯕ ꯃꯤꯗꯧꯅ꯫ ꯍꯣꯏ, ꯀꯔꯟ ꯇꯧꯅꯨ, ꯆꯥꯁꯨ ꯆꯥꯗꯕꯗ ꯎꯠꯄꯥꯠ ꯇꯧꯅꯨ." ꯑꯗꯨꯝꯅ ꯍꯥꯏꯔꯛꯄ ꯃꯇꯝꯗ ꯆꯥꯅꯤ ꯍꯥꯏꯗꯨꯅ ꯐꯝꯊꯈꯤꯔꯝꯃꯤ꯫ ꯀꯣꯛꯆꯥꯎꯒꯤ ꯆꯥꯛꯂꯨꯛꯇꯣ ꯍꯥꯟꯅ ꯀꯤꯠ ꯀꯤꯠ ꯅꯝꯗꯨꯅ ꯆꯥꯈꯤꯔꯝꯃꯤ꯫ ꯃꯗꯨ ꯆꯥꯕ ꯄꯦꯟꯗꯗꯨꯅ ꯃꯊꯪꯗ ꯔꯟꯖꯤꯠꯀꯤ ꯆꯥꯛꯂꯨꯛꯇꯨꯃꯨꯛ ꯇꯥꯞ ꯄꯥꯏꯔ ꯆꯥꯈꯤꯔꯝꯃꯤ꯫ ꯃꯁꯤꯗꯒꯤ ꯃꯊꯪ ꯇꯣꯝꯕꯅ ꯆꯥꯒꯗꯕ ꯆꯥꯛꯂꯨꯛꯇꯨ ꯐꯥꯎꯕ ꯃꯥꯅ ꯀꯤꯠ ꯀꯤꯠ ꯅꯝꯗꯨꯅ ꯆꯥꯈꯤꯔꯝꯃꯤ꯫ ꯆꯥꯕ ꯂꯣꯏꯔꯦ, ꯑꯗꯨꯒ ꯑꯁꯣꯝꯒꯤ ꯇꯦꯕꯜ ꯃꯊꯛꯇ ꯂꯣꯡꯅ ꯍꯤꯞꯊꯗꯨꯅ ꯑꯗꯨꯝ ꯇꯨꯝꯈꯤꯔꯝꯃꯤ꯫ ꯀꯦꯆꯨꯕꯤꯒꯤ ꯌꯥꯝꯅ ꯉꯛꯂꯕ ꯃꯥꯒꯤ ꯑꯁꯤꯒꯨꯝꯕ ꯃꯑꯣꯡ ꯃꯇꯧ ꯑꯁꯤꯗ ꯃꯈꯣꯏ ꯑꯍꯨꯝ ꯉꯛꯏ꯫ ꯇꯣꯝꯕꯒꯤ ꯋꯥꯈꯟꯗꯅ ꯃꯈꯣꯏꯗ ꯁꯥꯎꯕꯗꯒꯤ ꯇꯧꯒꯦ ꯌꯥꯎꯗꯨꯅ ꯇꯧꯔꯤꯕ꯭ꯔꯥ ꯍꯥꯏꯗꯨꯅ ꯈꯟꯗꯣꯛꯏ꯫ ꯃꯈꯣꯏꯒꯤ ꯋꯥꯈꯟꯗ ꯑꯐꯕ ꯋꯥꯈꯟ ꯌꯥꯝꯅ ꯈꯜꯂꯤ꯫ ꯑꯁꯨꯝꯅ ꯅꯨꯃꯤꯠꯇꯨ ꯍꯧꯈ꯭ꯔꯦ, ꯅꯣꯡꯉꯥꯜꯂꯛꯂꯦ꯫ ꯃꯈꯣꯏꯅ ꯈꯜꯂꯤ ꯀꯦꯆꯨꯕꯤꯗꯤ ꯑꯇꯣꯞꯄ ꯇꯥꯏꯕꯪ ꯃꯤꯅ ꯎꯕ ꯉꯝꯗꯦ, ꯃꯈꯣꯏꯇꯅ ꯎꯕꯅꯦ ꯑꯁꯤꯅꯤ꯫ ꯉꯁꯤꯗꯤ ꯀꯦꯆꯨꯕꯤꯅ ꯋꯥꯔꯧꯔꯤꯕ ꯁꯥꯎꯔꯤꯕ ꯀꯌꯥ ꯑꯁꯤ ꯐꯅꯕ ꯍꯥꯏꯗꯨꯅ ꯃꯈꯣꯏꯒꯤ ꯇꯨꯏꯁꯟ ꯆꯠꯄ ꯃꯇꯝꯗ ꯀꯦꯆꯨꯕꯤꯁꯤ ꯄꯨꯁꯦ ꯍꯥꯏꯅꯔꯦ꯫ ꯇꯣꯝꯕ, ꯔꯟꯖꯤꯠ, ꯀꯣꯛꯆꯥꯎ ꯃꯈꯣꯏ ꯑꯃꯠꯇ ꯑꯣꯏꯅ ꯃꯥꯟꯅꯗꯨꯅ ꯇꯨꯏꯁꯟ ꯆꯠꯄ ꯃꯇꯝꯗ ꯀꯦꯆꯨꯕꯤꯕꯨ ꯃꯈꯣꯏꯅ ꯈꯥꯎ ꯃꯅꯨꯡꯗ ꯍꯥꯞꯂꯒ ꯄꯨꯈꯤꯔꯝꯃꯤ꯫ ꯃꯈꯣꯏꯅ ꯈꯥꯎ ꯃꯅꯨꯡꯗ ꯍꯥꯞꯀꯦ ꯇꯧꯕ ꯃꯇꯝꯗ ꯀꯦꯆꯨꯕꯤꯗꯤ ꯍꯥꯟꯅ ꯑꯁꯨꯝꯅ ꯇꯧꯔꯛꯄ ꯅꯠꯇꯕꯅꯤꯅ, ꯑꯅꯧꯕ ꯂꯥꯛꯄ ꯂꯥꯏ ꯑꯃꯅꯤꯅ ꯃꯥꯗꯤ ꯌꯥꯗꯦ, ꯐꯠ ꯐꯠ ꯀꯨꯝꯊꯅꯕ ꯆꯣꯡꯊꯅꯕ ꯍꯣꯠꯅꯩ꯫ ꯃꯁꯤꯗ ꯇꯣꯝꯕꯅ ꯌꯥꯅꯤ ꯌꯥꯅꯤ ꯇꯣꯡꯉꯨ, ꯀꯔꯤꯒꯤꯅꯣ ꯍꯥꯏꯗꯨꯅ ꯅꯝꯗꯨꯅ ꯐꯥꯗꯨꯅ ꯍꯥꯞꯆꯤꯜꯂꯤ꯫ ꯑꯁꯨꯝꯅ ꯃꯈꯣꯏ ꯇꯨꯏꯁꯟ ꯇꯝꯕ ꯂꯥꯛꯈꯤ꯫ ꯃꯈꯣꯏꯅ ꯍꯦꯛ ꯆꯠꯄ ꯍꯧꯔꯛꯄꯗꯒꯤ ꯍꯧꯔꯦ꯫ ꯃꯤꯅ ꯀꯤꯔꯨ ꯂꯨꯝꯂꯒ ꯑꯗꯨꯝ ꯌꯦꯡꯂꯛꯄ꯫ ꯈꯥꯎ ꯑꯗꯨꯒꯤ ꯃꯅꯨꯡꯗꯒꯤ ꯃꯀꯣꯛꯇ ꯃꯀꯣꯛ ꯏꯔꯪ ꯂꯪꯅ ꯊꯣꯛꯇꯨꯅ ꯃꯤ ꯎꯕꯗ ꯀꯤꯔꯨ ꯌꯦꯡꯂꯤꯕ, ꯃꯤꯁꯨ ꯃꯥꯟꯗꯕ, ꯁꯥꯁꯨ ꯃꯥꯟꯗꯕ ꯀꯔꯤꯅꯣ ꯃꯑꯣꯡ ꯑꯃ ꯃꯥꯜꯂꯤꯕ ꯁꯛꯇꯝ ꯑꯁꯤ ꯎꯕꯗ ꯑꯇꯣꯞꯄꯗ ꯂꯝꯕꯤꯗ ꯆꯠꯂꯝꯕꯁꯤꯡ ꯍꯧꯖꯤꯛꯀꯤ ꯈꯥꯎ ꯑꯁꯤꯒꯤ ꯃꯅꯨꯡꯗ ꯌꯥꯎꯔꯤꯕ ꯃꯀꯣꯛꯇ ꯊꯣꯛꯄꯁꯤ ꯎꯕ ꯃꯇꯝꯗ ꯃꯈꯣꯏ ꯉꯛꯅ ꯀꯤꯅ ꯌꯦꯡꯉꯤ꯫ ꯇꯣꯝꯕ ꯈꯣꯏ, ꯔꯟꯖꯤꯠ ꯈꯣꯏ, ꯀꯣꯛꯆꯥꯎ ꯈꯣꯏꯗꯤ ꯀꯔꯤꯃꯠꯇ ꯚꯥꯞ ꯑꯣꯏꯗꯦ, ꯊꯧꯋꯥ ꯁꯥꯗꯦ꯫ ꯃꯈꯣꯏꯒꯤ ꯋꯥꯈꯟꯗꯅ ꯇꯥꯏꯕꯪ ꯃꯤ ꯀꯅꯥ ꯑꯃꯠꯇꯅ ꯃꯈꯣꯏꯕꯨ ꯎꯔꯣꯏ, ꯈꯪꯂꯣꯏ, ꯃꯈꯣꯏ ꯑꯍꯨꯝꯇꯅ ꯎꯒꯗꯕꯅꯤ, ꯀꯦꯆꯨꯕꯤꯗꯤ ꯀꯅꯥ ꯑꯃꯠꯇꯅ ꯎꯕ ꯉꯝꯂꯣꯏ ꯈꯟꯕꯗꯨꯅ ꯋꯥꯈꯟ ꯅꯨꯡꯉꯥꯏꯅ ꯂꯥꯛꯏ꯫ ꯑꯁꯨꯝꯅ ꯃꯈꯣꯏꯒꯤ ꯇꯨꯏꯁꯟ ꯁꯦꯟꯇꯔ ꯑꯗꯨ ꯆꯞ ꯆꯥꯅ ꯌꯧꯔꯛꯈꯤꯔꯝꯃꯤ꯫ ꯇꯨꯏꯁꯟ ꯁꯦꯟꯇꯔ ꯑꯁꯤ ꯌꯧꯕ ꯃꯇꯝꯗꯅꯤ ꯃꯈꯣꯏ ꯑꯍꯨꯝꯗ ꯆꯣꯞꯄ ꯏꯀꯥꯏꯕ ꯍꯥꯏꯕꯗꯨ ꯅꯪꯂꯛꯈꯤꯕ, ꯂꯥꯟ ꯀꯌꯥ ꯑꯃ ꯊꯣꯔꯛꯈꯤꯕ꯫ ꯍꯌꯦꯡ ꯋꯥꯔꯤ ꯑꯁꯤꯒꯤ ꯃꯈꯥ ꯇꯥꯃꯤꯟꯅꯁꯤ꯫ ꯄꯥꯔꯠ 2 ꯉꯥꯏꯔꯤ ꯋꯥꯔꯤ ꯑꯁꯤ ꯂꯣꯏꯒꯗꯕ꯫ ꯃꯌꯥꯝꯕꯨ ꯑꯔꯣꯏꯕꯗ ꯋꯥꯔꯤ ꯅꯆꯣꯝꯒꯤ ꯗꯥꯟ ꯈꯨꯃꯟꯅ ꯑꯃꯨꯛ ꯍꯟꯅ ꯈꯨꯔꯨꯝꯖꯔꯤ꯫